ꯍꯦꯜꯂꯣ ꯒꯥꯏꯁ, ꯉꯁꯤ ꯂꯨꯍꯣꯡꯕ ꯅꯨꯃꯤꯠꯅꯦ꯫ ꯑꯗꯣ ꯃꯌꯥꯝ ꯗ꯭ꯔꯦꯁꯤꯡꯁꯤ ꯂꯣꯏꯔꯦ꯫ ꯃꯣꯏ ꯀꯩꯅꯥ ꯀꯩ ꯐꯣꯇꯣ ꯀꯥꯞꯄꯤ ꯇꯧꯔꯤ꯫ ꯑꯩꯈꯣꯏ ꯍꯧꯖꯤꯛ ꯗꯣꯂꯥꯏ ꯊꯥꯡꯕ ꯆꯠꯂꯤꯕꯀꯣ꯫ ꯑꯗꯨ ꯃꯈꯥ ꯑꯗꯨꯝ ꯎꯠꯆꯔꯛꯀꯦ ꯐꯣꯇꯣꯁꯦ꯫ ꯕ꯭ꯔꯗꯔ ꯌꯥꯎꯋꯦ ꯕ꯭ꯂꯣꯛꯇ꯫ ꯕ꯭ꯔꯗꯔ ꯕ꯭ꯂꯣꯛꯁꯤꯗ ꯑꯩ ꯉꯁꯤ ꯈꯛꯇꯅꯦ ꯌꯥꯎꯖꯔꯤꯁꯦ꯫ ꯑꯣ, ꯃꯥ ꯉꯁꯤ ꯈꯛꯇ ꯌꯥꯎꯖꯔꯤꯁꯦ꯫ ꯑꯁꯤꯁꯤꯅ ꯀꯩꯅꯥꯒꯤ ꯃꯅꯥꯎꯅꯨꯄꯥ꯫ ꯃꯌꯥꯝ ꯃꯆꯥ ꯑꯗꯨ ꯊꯥꯡꯗꯣꯛꯈ꯭ꯔ ꯃꯥꯜꯂꯦ꯫ ꯂꯣꯏꯔꯝꯃꯅꯤꯗ꯫ ꯊꯥꯡꯗꯣꯛꯈ꯭ꯔꯦ꯫ ꯑꯩꯈꯣꯏ ꯆꯤꯡꯉꯣ, ꯆꯤꯡꯉꯣ꯫ ꯌꯦꯁ, ꯃꯌꯥꯝ ꯃꯈꯥ ꯇꯥꯕ ꯑꯃꯨꯛ ꯎꯠꯆꯔꯛꯀꯦ꯫ ꯃꯌꯥꯝ, ꯑꯁꯤꯁꯤꯅ ꯀꯩꯅꯥꯒꯤ ꯃꯅꯥꯎꯅꯨꯄꯥ ꯇꯣꯡꯁꯥꯡ꯫ ꯍꯪꯒꯣꯏ ꯇꯣꯡꯁꯥꯡ꯫ ꯑꯁꯤ ꯈꯨꯁꯥꯡꯁꯤ ꯌꯦꯡꯉꯨꯅꯦ ꯃꯥꯏ꯫ ꯃꯥꯏꯁꯦ ꯑꯩꯈꯣꯏ, ꯑꯗꯣ ꯑꯁꯤꯁꯤꯅ ꯊꯥꯏꯅꯒꯤ ꯔꯥꯖꯄꯨꯠ ꯃꯇꯝꯒꯤ ꯃꯤꯅꯦ꯫ ꯑꯛꯕꯔꯅꯦ꯫ ꯑꯛꯕꯔ, ꯑꯛꯕꯔ꯫ ꯑꯣꯀꯦ, ꯑꯗꯨꯗꯤ ꯃꯌꯥꯝ ꯀꯔꯤ ꯍꯥꯏꯖꯅꯤꯡꯕ? ꯀꯩꯅꯣꯝꯇ ꯍꯥꯏꯕꯤꯔꯝꯃꯣꯗꯅ꯫ ꯀꯔꯤ ꯍꯥꯏꯔꯝꯃꯣ? ꯍꯥꯏꯗꯤ ꯉꯁꯤꯒꯤ ꯂꯨꯍꯣꯡꯕꯁꯦ ꯀꯔꯤ? ꯉꯁꯤꯒꯤ ꯂꯨꯍꯣꯡꯕꯁꯦ ꯂꯣꯏꯔꯒ ꯆꯠꯈ꯭ꯔꯣ ꯍꯥꯏꯅ꯫ ꯍꯥꯏꯁꯤ ꯀꯩꯅꯣ ꯍꯪꯕ ꯑꯗꯨꯗꯤ ꯀꯥꯞꯄ ꯆꯠꯂꯤ꯫ ꯌꯦꯁ, ꯀꯩꯅꯥ ꯐꯣꯇꯣ ꯁꯨꯠ ꯇꯧꯔꯤꯕꯅꯤ꯫ ꯑꯁꯤꯅ ꯀꯩꯅꯥꯒꯤ ꯃꯄꯥ, ꯑꯁꯤꯅ ꯀꯩꯅꯥꯒꯤ ꯃꯄꯥꯒꯤ ꯃꯌꯥꯝꯕ꯫ ꯑꯗꯨꯒ ꯑꯁꯤꯁꯤꯅ ꯀꯩꯅꯥꯒꯤ ꯕꯥ ꯌꯥꯏꯃ, ꯕꯥ ꯌꯥꯏꯃ꯫ ꯁꯦ, ꯁꯤꯗ ꯌꯦꯡꯉꯣ, ꯁꯦ꯫ ꯃꯌꯥꯝ ꯐꯣꯇꯣ ꯀꯥꯞꯆꯅꯤꯡ ꯀꯥꯡꯕꯨꯅꯦ ꯑꯩꯅ꯫ ꯐꯣꯇꯣ ꯑꯝꯗ ꯌꯥꯎꯗ꯭ꯔꯗꯤ ꯌꯥꯗꯕ ꯀꯥꯡꯕꯨ꯫ ꯑꯁꯤꯁꯤꯡꯁꯤꯅ ꯂꯩꯁꯥꯕꯤꯗ ꯍꯥꯏꯔꯕꯗ ꯐꯣꯇꯣꯅꯦ ꯍꯥꯏꯔꯕꯗꯤ ꯑꯗꯨꯝ ꯌꯥꯎꯔꯝꯃꯤ ꯀꯥꯡꯕꯨ ꯀꯥꯏ꯫ ꯍꯧꯖꯤꯛ ꯗꯣꯂꯥꯏ ꯊꯥꯡꯕꯒꯤ ꯃꯣꯏ ꯂꯣꯏꯅ ꯁꯤꯟꯅꯈ꯭ꯔꯦ, ꯗꯣꯂꯥꯏ ꯊꯥꯡꯕꯒꯤ ꯆꯠꯂꯤ꯫ ꯗꯣꯂꯥꯏ ꯔꯦꯗꯤ ꯂꯩꯔꯦ꯫ ꯗꯣꯂꯥꯏ ꯊꯥꯡꯗꯣ ꯃꯤꯁꯦ ꯌꯦꯡꯉꯣ꯫ ꯑꯁ, ꯅꯪꯗꯤ ꯅꯣꯏꯃꯟꯈ꯭ꯔꯦꯍꯦ꯫ ꯈꯔ ꯆꯥꯕ ꯌꯥꯗ꯭ꯔꯣ? ꯅꯪ ꯂꯐꯣꯏ ꯁꯪꯒꯣꯝ ꯈꯔ ꯋꯥꯠꯄ ꯅꯠꯇꯦ, ꯍꯦꯟꯗꯣꯛꯈ꯭ꯔꯦ꯫ ꯍꯣꯔꯦꯟ unsubscribe꯫ ꯑꯗꯣ ꯊꯥꯡꯗꯣ ꯃꯤ ꯃꯈꯩꯁꯦ ꯌꯦꯡꯉꯣ꯫ ꯗꯤꯁꯂꯥꯏꯛ꯫ ꯅꯪ ꯆꯦꯅꯦꯜ ꯍꯣꯔꯦꯟ꯫ ꯑꯩꯗꯤ ꯊꯥꯡꯉꯣꯏ, ꯃꯊꯪꯗ ꯁꯞꯄꯣꯔꯠ ꯇꯧꯕꯩꯅꯤꯀꯣ꯫ ꯉꯁꯤꯗꯤ ꯀꯩꯅꯥꯁꯦ ꯌꯥꯝ ꯐꯖꯩꯅꯦ꯫ ꯀꯩꯅꯥ? ꯀꯩꯅꯥ? ꯀꯩꯅꯥ, ꯁꯤꯗ꯫ ꯀꯩꯅꯥ? ꯌꯦꯡꯉꯝꯃꯣ꯫ ꯑꯁ꯫ ꯍꯧꯖꯤꯛ ꯂꯨꯍꯣꯡꯕ ꯂꯣꯏꯈ꯭ꯔꯦ꯫ ꯑꯗꯣ ꯑꯩꯈꯣꯏ ꯍꯧꯖꯤꯛ ꯒꯥꯔꯤ ꯇꯣꯡꯉ ꯆꯠꯇꯣꯔꯦ꯫ ꯑꯗꯣ ꯃꯌꯥꯝ ꯑꯁꯤ ꯑꯃ ꯂꯣꯏ ꯂꯣꯏꯁꯤꯟꯈ꯭ꯔꯦꯀꯣ ꯃꯣꯏ꯫ ꯑꯗꯒꯤ ꯑꯩꯈꯣꯏ ꯑꯍꯨꯝꯁꯦ ꯒꯥꯔꯤ ꯐꯪꯗ꯭ꯔꯥ ꯐꯪꯗ꯭ꯔꯥ ꯍꯥꯏꯅ ꯆꯦꯟꯊꯣꯔꯛꯑꯦ꯫ ꯑꯗꯨꯕꯨ ꯒꯥꯔꯤꯗꯤ ꯈꯣꯡꯅ ꯇꯥꯟꯅꯅꯤ꯫ ꯅꯝꯕꯣꯜꯕꯨ ꯀꯌꯥꯝ ꯂꯥꯞꯄ ꯇꯥꯅꯣ? ꯑꯁꯥꯏꯗ ꯑꯗꯨꯝ ꯆꯦꯜꯂꯒ ꯌꯥꯄꯣꯠꯅꯦ꯫ ꯑꯗꯨꯅ ꯃꯌꯥꯝ ꯆꯠꯁꯤ ꯂꯥꯛꯑꯣ ꯃꯌꯥꯝ, come on, party move, let's go꯫ ꯍꯌꯦꯡ ꯑꯃꯨꯛ ꯊꯦꯡꯅꯔꯁꯦꯀꯣ꯫ ꯏꯕꯦꯝ, ꯅꯪ ꯍꯜꯂꯛꯑꯔꯣꯏ ꯅꯠꯇ꯭ꯔꯣ? ꯑꯩꯈꯣꯏꯒꯤ ꯕꯁꯇꯣ ꯀꯔꯣꯝ ꯂꯩꯒꯦ? ꯀꯩꯅꯥ? ꯀꯩꯅꯥ, ꯀꯩꯅꯥ? ꯀꯩꯅꯥ? ꯕꯥꯏ ꯕꯥꯏ ꯇꯧꯔꯝꯃꯣ꯫